ꯃꯌꯥꯝ, ꯉꯁꯤꯗꯤ ꯕꯤꯠ ꯁꯦꯝ ꯂꯣꯏꯕꯒ ꯏꯁꯥꯁꯦ ꯋꯥꯃꯜꯂꯛꯄꯗꯒꯤ ꯐꯃꯨꯡꯗ ꯑꯗꯨꯝ ꯂꯦꯛꯊꯈꯤ꯫ ꯌꯥꯝ ꯂꯦꯛꯊꯕꯅ ꯅꯣꯏ ꯀꯥꯏꯗ ꯅꯠꯇꯦꯀꯣ꯫ ꯁꯤꯗꯤ ꯇꯨꯝꯅꯤꯡꯕꯩ ꯂꯦꯛꯊꯕ꯫ ꯀꯅꯥꯅꯣ ꯃꯤ ꯃꯦꯁꯦꯖꯁꯤꯕꯣ? ꯃꯁꯤꯗꯤ ꯁꯥꯏꯂꯦꯟ ꯊꯝꯖꯤꯟꯒꯦꯅꯦꯅ ꯇꯧꯔꯀꯥꯟꯁꯤꯗ ꯉꯁꯥꯏꯗꯒꯤ ꯇꯤꯡ ꯇꯥꯡ ꯇꯥꯡ ꯇꯧꯔꯤꯁꯤꯗꯤ ꯑꯇꯩꯒꯤ ꯑꯣꯏꯔꯝꯗ꯭ꯔꯦ ꯃꯌꯥꯝ꯫ ꯑꯩꯒꯤ ꯁꯤ ꯌꯨꯇꯨꯕ ꯚꯤꯗꯤꯑꯣꯁꯦ ꯚꯥꯏꯔꯦꯜ ꯆꯠꯄꯒꯤ ꯃꯌꯥꯝꯅ ꯀꯃꯦꯟ ꯄꯤꯔꯛꯄꯒꯤ ꯑꯣꯏ ꯂꯩꯔꯝꯃꯦ ꯃꯌꯥꯝ꯫ ꯑꯗꯩ ꯑꯩꯗꯣ ꯅꯨꯡꯉꯥꯏ ꯄꯥꯎꯁꯦ ꯏꯆꯟ ꯑꯩꯈꯣꯏ ꯅꯥꯎꯗ ꯇꯝꯃꯨꯔꯒꯦ꯫ ꯐꯃꯨꯡꯗꯒꯤ ꯍꯥꯊꯨ ꯍꯥꯊꯨ ꯀꯨꯝꯊꯔꯛꯄꯗ ꯇꯨꯁꯟꯕꯒꯤ ꯈꯨꯗꯣꯡꯆꯥꯕꯁꯦ ꯂꯧꯖꯔꯒ ꯃꯌꯥꯝꯅ ꯑꯩꯒꯤ ꯃꯃꯥꯡ ꯚꯤꯗꯤꯑꯣ ꯁꯆꯤꯟ ꯀꯔꯒꯤ ꯕꯤꯠ ꯁꯦꯝꯕ ꯍꯥꯏꯅ ꯚꯤꯗꯤꯑꯣ ꯑꯃ ꯊꯥꯒꯠꯆꯕꯗꯣ, ꯑꯗꯨꯗ ꯃꯌꯥꯝꯅ ꯅꯨꯡꯁꯤꯕꯤꯗꯨꯅ ꯐꯨꯜ ꯁꯞꯄꯣꯔꯠ ꯇꯧꯕꯤꯗꯃꯛꯇ ꯑꯩꯅ ꯏꯀꯣꯛ ꯅꯣꯟꯅ ꯈꯨꯔꯨꯝꯖꯔꯤ꯫ ꯚꯤꯗꯤꯑꯣ ꯃꯈꯥ ꯇꯥꯁꯤ꯫ ꯐꯃꯨꯡꯗꯤ ꯄꯜꯂ ꯇꯨꯁꯟꯕꯗꯨꯗ ꯐꯣꯟ ꯑꯁꯤ ꯐꯠꯅ ꯁꯥꯡꯅ ꯄꯥꯏꯈꯤ꯫ ꯑꯩꯒꯤ ꯅꯨꯡꯁꯤꯔꯕ ꯐꯣꯟꯁꯤ ꯈꯣꯝꯀꯠꯆꯔꯒ ꯃꯌꯥꯝꯅ ꯊꯥꯕꯤꯔꯛꯄ ꯀꯃꯦꯟ ꯃꯌꯥꯝꯗꯣ ꯄꯥꯒꯦꯅ ꯆꯪꯉꯨꯔꯀꯥꯟꯗ ꯀꯃꯦꯟ ꯑꯃꯈꯛ ꯊꯦꯡꯅꯈꯤ꯫ ꯀꯃꯦꯟ ꯑꯗꯨꯗꯤ ꯑꯇꯩ ꯀꯅꯥꯁꯨ ꯊꯥꯔꯛꯄ ꯅꯠꯇꯦ, ꯑꯩꯈꯣꯏꯒꯤ ꯌꯨꯇꯨꯕꯔ ꯄꯔꯕꯤꯟ ꯉꯥꯉꯣꯝꯅ ꯊꯥꯕꯤꯔꯛꯄꯅꯤ꯫ ꯕ꯭ꯔꯣ ꯄꯔꯕꯤꯟ ꯉꯥꯉꯣꯝꯅ ꯊꯥꯕꯤꯔꯛꯄ ꯀꯃꯦꯟꯗꯨ ꯍꯥꯏꯐꯦꯠ ꯄꯥꯊꯣꯛꯆꯔꯛꯀꯦ, ꯇꯥꯃꯤꯟꯅꯁꯤ꯫ ꯈꯔ ꯇꯧꯔꯛꯏꯅꯦ꯫ ꯇ꯭ꯔꯦꯞ ꯐꯨꯜ ꯕꯦꯁꯇ ꯏꯟꯇ꯭ꯔꯣ ꯑꯣꯏ ꯌꯥꯕ ꯑꯃꯠꯇ ꯇꯧꯊꯔꯛꯎꯗꯕ, ꯕ꯭ꯔꯥꯗꯔ꯫ ꯁꯣ ꯃꯌꯥꯝ, ꯄꯔꯕꯤꯟ ꯉꯥꯉꯣꯝꯒꯤ ꯌꯥꯝ ꯊꯤꯅ ꯍꯥꯔꯗ ꯑꯣꯏꯕ ꯇ꯭ꯔꯦꯞ ꯕꯤꯠ ꯑꯃ ꯁꯦꯝꯅꯔꯣꯁꯤ꯫ Let's get it! Bit ꯁꯦꯝꯃꯨꯔꯁꯤ ꯃꯌꯥꯝ꯫ Let's go! ꯑꯍꯥꯟꯕꯁꯤꯗꯤ ꯃꯌꯥꯝ ꯑꯩꯈꯣꯏ ꯇ꯭ꯔꯦꯞ ꯗ꯭ꯔꯝ ꯄꯦꯇꯔꯟ ꯑꯃꯈꯛ ꯁꯦꯝꯖꯔꯦ ꯑꯩꯅ, ꯏꯟꯇ꯭ꯔꯣ ꯌꯥꯅꯕ꯫ ꯍꯥꯏꯐꯦꯠ ꯇꯥꯃꯤꯟꯅꯁꯤ꯫ ꯃꯊꯪꯁꯤꯗꯤ ꯃꯌꯥꯝ ꯑꯩꯈꯣꯏ ꯌꯥꯝ ꯊꯤ ꯁꯤꯝꯄꯜ ꯑꯣꯏꯕ ꯀꯣꯔꯗ ꯄ꯭ꯔꯣꯒ꯭ꯔꯦꯁꯟ ꯑꯃ ꯁꯦꯝꯖꯔꯦ꯫ ꯃꯊꯪꯁꯤꯗꯤ ꯃꯌꯥꯝ ꯕ꯭ꯔꯣ ꯄꯔꯕꯤꯟꯅ ꯈꯤꯇꯪ ꯕꯦꯁꯤ ꯑꯣꯏꯕ ꯄꯥꯝꯃꯦ ꯍꯥꯏꯕꯅꯤꯅ ꯑꯩꯈꯣꯏ ꯃꯦꯂꯣꯗꯤ ꯀꯩꯀꯩꯁꯦ ꯁꯤꯟꯠꯅ ꯂꯣꯏ ꯁꯦꯝꯃꯁꯤꯀꯣ꯫ ꯁꯤꯟꯠ ꯄ꯭ꯂꯒꯏꯟ ꯑꯃ ꯍꯥꯞꯆꯤꯜꯂꯁꯤ ꯃꯌꯥꯝ꯫ ꯍꯧꯖꯤꯛ ꯑꯩꯈꯣꯏꯅ ꯁꯤꯖꯤꯟꯅꯗꯣꯔꯤꯕ ꯄ꯭ꯂꯒꯏꯟꯁꯤ ꯑꯩꯈꯣꯏ HELM helm ꯀꯧꯕ ꯁꯤꯟꯊꯦꯁꯥꯏꯖꯔ ꯄ꯭ꯂꯒꯏꯟ ꯑꯃꯅꯤ꯫ ꯁꯤ ꯄ꯭ꯂꯒꯏꯟꯁꯤꯒꯤ ꯐꯦꯛꯇꯔꯤ ꯄ꯭ꯔꯤꯁꯦꯠꯇꯒꯤ ꯑꯩꯅ ꯑꯔꯥꯕꯤꯌꯟ ꯑꯦꯟꯗ꯭ꯔꯣꯏꯗ ꯐ꯭ꯂꯨꯠ ꯑꯅꯀꯣ, ꯁꯤꯒꯤ ꯁꯥꯎꯟꯁꯦ ꯁꯤꯖꯤꯟꯅꯔꯒ ꯃꯦꯂꯣꯗꯤ ꯑꯃꯈꯛ ꯁꯦꯝꯖꯩ꯫ ꯍꯥꯏꯐꯦꯠ ꯇꯥꯃꯤꯟꯅꯁꯤ꯫ ꯁꯦꯝꯈꯤꯕ ꯃꯦꯂꯣꯗꯤꯗꯣ ꯑꯩꯅ ꯑꯣꯗꯤꯑꯣ ꯐꯥꯏꯜꯗ ꯑꯣꯟꯊꯣꯛꯆꯔꯦ꯫ ꯑꯣꯗꯤꯑꯣ ꯐꯥꯏꯜꯗ ꯑꯃꯨꯛ ꯑꯣꯟꯊꯣꯛꯏꯁꯤꯅ ꯀꯩꯒꯤꯅꯣ ꯍꯥꯏꯔꯀꯥꯟꯗ ꯑꯩꯈꯣꯏꯒꯤ ꯍꯣꯔꯦꯟ ꯔꯤꯚꯔꯁ ꯇꯧꯊꯣꯛꯑꯒ ꯀꯣ, ꯄ꯭ꯂꯒꯏꯟ ꯀꯌꯥ ꯍꯥꯞꯆꯤꯜꯂꯒ ꯀꯣ, ꯁꯥꯎꯟ ꯗꯤꯖꯥꯏꯟ ꯇꯧꯔꯒ ꯄꯦꯗ ꯀꯣ, ꯑꯗꯩꯗꯤ ꯀꯥꯎꯟꯇꯔ ꯃꯦꯂꯣꯗꯤ ꯀꯣ, ꯑꯅꯤꯁꯦ ꯁꯦꯝꯒꯦꯅ ꯑꯩꯅ ꯑꯣꯗꯤꯑꯣ ꯐꯥꯏꯜ ꯑꯣꯟꯊꯣꯛꯆꯕꯅꯤ꯫ ꯁꯣ ꯄꯦꯗꯀ ꯀꯥꯎꯟꯇꯔ ꯃꯦꯂꯣꯗꯤ ꯑꯅꯤ ꯑꯗꯨ ꯁꯥꯎꯟ ꯗꯤꯖꯥꯏꯟ ꯇꯧꯔ ꯇꯧꯔꯒ ꯁꯦꯝꯃꯨꯔꯁꯤ ꯃꯌꯥꯝ꯫ Let's go. ꯍꯧꯖꯤꯛ ꯑꯩꯈꯣꯏꯅ ꯃꯦꯂꯣꯗꯤ ꯑꯃ ꯑꯣꯗꯤꯑꯣ ꯐꯥꯏꯜꯗ ꯑꯣꯟꯊꯣꯛꯆꯈꯤꯕ ꯑꯁꯤ ꯄꯦꯗ ꯑꯣꯏ ꯌꯥꯅꯕ ꯑꯩꯅ ꯔꯤꯚꯔꯁ ꯇꯧꯊꯣꯛꯆꯔꯦ꯫ ꯑꯗꯨꯒ ꯗꯦꯖꯥꯕꯨ ꯍꯥꯏꯔꯤꯕ ꯍꯥꯐ ꯇꯥꯏꯝ ꯄ꯭ꯂꯒꯏꯟ ꯑꯁꯤ ꯍꯥꯞꯆꯤꯟꯖꯔꯒ ꯄꯦꯗ ꯑꯃ ꯁꯨꯃꯥꯏ ꯁꯦꯝꯖꯔꯦ꯫ ꯍꯟꯗꯛꯁꯤꯅ ꯑꯃꯨꯛ ꯑꯩꯅ ꯇꯧꯖꯗꯣꯏꯁꯦ ꯃꯌꯥꯝ, ꯍꯧꯖꯤꯛ ꯑꯩꯈꯣꯏꯅ ꯄꯦꯗ ꯑꯣꯟꯊꯣꯛꯈꯤꯕ ꯃꯦꯂꯣꯗꯤꯒꯤ ꯑꯣꯗꯤꯑꯣ ꯐꯥꯏꯜꯗꯣ, ꯑꯗꯨꯗꯣ ꯑꯩꯅ ꯍꯟꯗꯛꯁꯤꯅ ꯑꯃꯨꯛ ꯄꯤꯠꯆ ꯗꯥꯎꯟ ꯇꯧꯖꯔꯒ ꯑꯩꯈꯣꯏ ꯒꯤꯠꯂꯦꯕ ꯍꯥꯏꯔꯤꯕ ꯄ꯭ꯂꯒꯏꯟꯁꯤꯒ, ꯑꯗꯨꯒ ꯉꯁꯥꯏꯒꯤ ꯁꯥꯏꯃꯦꯇꯤꯛꯀꯤ ꯗꯦꯖꯥꯕꯨ ꯍꯥꯏꯔꯤꯕ ꯄ꯭ꯂꯒꯏꯟꯁꯤꯒ ꯍꯥꯞꯆꯤꯟꯖꯔꯒ ꯀꯥꯎꯟꯇꯔ ꯃꯦꯂꯣꯗꯤ ꯑꯃ ꯁꯦꯝꯖꯔꯦ꯫ ꯍꯥꯏꯐꯦꯠ ꯇꯥꯃꯤꯟꯅꯁꯤ꯫ ꯃꯊꯪꯁꯤꯗꯤ ꯃꯌꯥꯝ ꯂꯤꯗ ꯃꯦꯂꯣꯗꯤ ꯑꯃꯈꯛ ꯁꯦꯝꯖꯔꯦ꯫ ꯁꯨꯃꯥꯏꯅ꯫ ꯑꯔꯣꯏꯕꯗ ꯃꯌꯥꯝ ꯑꯥꯏ ꯕꯦꯁ ꯄꯦꯇꯔꯟ ꯑꯃ ꯍꯥꯞꯆꯤꯟꯖꯔꯦ꯫ ꯁꯨꯃꯥꯏꯅ꯫ ꯐꯥꯏꯅꯦꯜꯂꯤ ꯑꯗꯨ ꯃꯌꯥꯝꯗ ꯈꯣꯜ ꯇꯧꯖꯔꯒꯦ꯫ ꯕ꯭ꯔꯣ ꯄꯔꯕꯤꯟ, ꯅꯪꯁꯨ ꯇꯥꯟꯅꯕ ꯔꯦꯗꯤ ꯂꯩꯕꯤꯔꯣ꯫ Let's hear it. Bro ꯄꯔꯕꯤꯟ, ꯅꯅꯥꯎꯅ ꯕ꯭ꯔꯣꯒꯤ ꯏꯟꯇ꯭ꯔꯣ ꯑꯣꯏꯅꯕꯅꯦꯅ ꯁꯦꯝꯖꯔꯤꯕ ꯕꯤꯠ ꯑꯁꯤ ꯌꯥꯏ ꯌꯥꯗꯦ ꯑꯗꯣ ꯀꯃꯦꯟ ꯇꯧꯁꯟꯕꯤꯔꯝꯃꯣ꯫ ꯑꯗꯨꯒ ꯑꯣꯗꯤꯑꯣ ꯑꯁꯤ ꯋꯦꯕ ꯐꯥꯏꯜꯗ ꯄꯥꯝꯕꯤꯔꯒꯁꯨ ꯕ꯭ꯔꯣꯅ ꯑꯩꯒꯤ ꯏꯟꯁꯇꯥꯒ꯭ꯔꯥꯝꯗ DM ꯇꯧꯁꯟꯕꯤꯔꯛꯑꯣ꯫ ꯅꯅꯥꯎ ꯉꯥꯏꯖꯔꯝꯒꯦ꯫ ꯁꯣ ꯃꯌꯥꯝ, ꯚꯤꯗꯤꯑꯣ ꯑꯁꯤ ꯅꯨꯡꯉꯥꯏꯕꯤꯔꯒꯗꯤ ꯄ꯭ꯂꯤꯖ ꯂꯥꯏꯛ, ꯁꯤꯌꯔ, ꯀꯃꯦꯟ, ꯑꯗꯨꯒ ꯆꯦꯅꯦꯜꯁꯤꯗ ꯅꯧꯅ ꯂꯥꯛꯄꯤꯕ ꯑꯣꯏꯔꯒꯗꯤ ꯆꯦꯅꯦꯜꯁꯤꯕꯨ ꯁꯕꯁꯀ꯭ꯔꯥꯏꯕ ꯇꯧꯁꯟꯕꯤꯔꯝꯃꯣ꯫ ꯁꯣ ꯉꯁꯤꯒꯤꯗꯤ bye, see you next video.